Welcome everyone. ꯉꯁꯤ ꯇꯧꯗꯣꯏꯁꯤꯅ ꯅꯍꯥꯟꯒꯤ ꯆꯦꯞꯇꯔꯒꯤ ꯃꯈꯥꯅꯤ꯫ ꯆꯦꯞꯇꯔꯒꯤ ꯂꯧꯊꯗꯣꯏꯁꯤꯅ, ꯑꯩꯈꯣꯏꯅ ꯂꯧꯊꯗꯣꯏꯁꯤꯅ The Late 19th Century Colonialism ꯅꯤ꯫ 2.3, The Late 19th Century Colonialism. Late 19th Century Colonialismꯁꯤꯗ ꯅꯍꯥꯟꯃꯨꯛ ꯑꯩꯈꯣꯏꯅ ꯄꯥꯈꯤꯕ 19th ꯁꯦꯟꯆꯨꯔꯤꯗ ꯀꯔꯤ ꯀꯔꯤ ꯗꯦꯕꯂꯞꯃꯦꯟ ꯂꯩꯈꯤ ꯃꯌꯥꯝꯗꯣ ꯅꯩꯅꯈ꯭ꯔꯦ꯫ ꯇ꯭ꯔꯦꯗꯇ ꯂꯩꯈ꯭ꯔꯦ, ꯅꯠꯇ꯭ꯔꯥ? ꯇ꯭ꯔꯥꯟꯁꯄꯣꯔꯠꯇ ꯂꯩꯈ꯭ꯔꯦ, ꯀꯝꯃꯨꯅꯤꯀꯦꯁꯟꯁ ꯃꯌꯥꯝ ꯅꯩꯅꯈ꯭ꯔꯦ꯫ ꯑꯗꯨꯅ ꯑꯁꯤꯗꯅ ꯑꯗꯨꯒꯤ ꯏꯐꯦꯛꯠꯁ ꯈꯔ ꯅꯩꯅꯔꯅꯤ꯫ ꯑꯗꯨꯒꯤ ꯉꯁꯥꯏꯒꯤ ꯗꯦꯕꯂꯞꯃꯦꯟꯁ ꯃꯌꯥꯝꯗꯨꯅ ꯀꯔꯤ ꯀꯔꯤ ꯀꯥꯟꯅꯕ ꯄꯤꯕ, ꯀꯥꯟꯅꯕꯒꯤ ꯃꯇꯨꯡꯗ ꯀꯔꯤ ꯀꯔꯤ ꯐꯠꯇꯕ ꯄꯤꯕꯅꯣ ꯍꯥꯏꯕꯁꯦ ꯅꯩꯅꯗꯣꯏꯅꯤ꯫ ꯑꯗꯨꯒ ꯀꯦꯁ ꯁ꯭ꯇꯗꯤꯗꯨꯅ ꯑꯐ꯭ꯔꯤꯀꯥꯁꯦ ꯈꯤꯇꯪ ꯅꯩꯅꯒꯗꯣꯏꯅꯦꯕꯀꯣ꯫ ꯑꯗꯨꯅ ꯑꯁꯤꯒꯤ ꯇꯣꯄꯤꯛꯁꯦ ꯑꯩ ꯃꯈꯥꯗ ꯈꯤꯇꯪ ꯃꯦꯟ ꯏꯝꯄꯣꯔꯇꯦꯟ ꯄꯣꯏꯟꯠꯁ ꯄꯨꯊꯣꯛꯑꯒ ꯅꯩꯅꯁꯤ꯫ ꯑꯁꯤꯅꯤ The Late 19th Century Colonialism. ꯑꯩ ꯍꯧꯔꯛꯑꯒꯦ, ꯒ꯭ꯌꯥꯟ ꯇꯥꯅ ꯌꯦꯡꯁꯤ꯫ 19th century world, ꯑꯩꯅ ꯉꯁꯥꯏꯗ ꯍꯥꯏꯈꯤꯕꯗꯣ, 19th century ꯋꯥꯔꯜꯁꯦ ꯔꯦꯜꯋꯦꯅꯦ, ꯁ꯭ꯇꯤꯝꯁꯤꯞꯅꯦ, ꯇꯦꯂꯤꯒ꯭ꯔꯥꯐꯅꯦ, ꯇ꯭ꯔꯥꯟꯁꯄꯣꯔꯠꯅꯦ, ꯅꯠꯇ꯭ꯔꯥ? ꯑꯁꯤꯒꯤ ꯃꯌꯥꯝ ꯇ꯭ꯔꯦꯗ ꯗꯦꯕꯂꯞ ꯇꯧꯔꯛꯏꯅꯤ꯫ ꯃꯌꯥꯝꯁꯤꯅ 19th century totally transform ꯇꯧꯋꯦ꯫ ꯇ꯭ꯔꯥꯟꯁꯐꯣꯔꯝ ꯇꯧꯕꯒꯤ ꯃꯦꯟ ꯔꯤꯖꯟꯗꯤ ꯉꯁꯥꯏꯒꯤ ꯇ꯭ꯔꯥꯟꯁꯄꯣꯔꯇꯦꯁꯟꯁꯦ, ꯉꯁꯥꯏꯒꯤ ꯀꯝꯃꯨꯅꯤꯀꯦꯁꯟ, ꯃꯤꯟꯁ ꯑꯣꯐ ꯀꯝꯃꯨꯅꯤꯀꯦꯁꯟꯁꯦ ꯗꯦꯕꯂꯞ ꯑꯣꯏꯔꯛꯄꯒꯤ 19th ꯁꯦꯟꯆꯨꯔꯤꯁꯦ ꯇ꯭ꯔꯥꯟꯁꯐꯣꯔꯝ ꯇꯧꯔꯤꯅꯦꯕꯀꯣ꯫ ꯇ꯭ꯔꯥꯟꯁꯐꯣꯔꯝ ꯇꯧꯕꯁꯤꯗ ꯑꯩꯈꯣꯏꯅ ꯑꯃꯨꯛ ꯅꯩꯅꯈꯤꯕꯗꯤ ꯉꯁꯥꯏꯒꯤ ꯇ꯭ꯔꯦꯗ ꯆꯥꯎꯈꯠꯂꯛꯑꯦ, ꯃꯥꯔꯀꯦꯠ ꯑꯦꯛꯁꯄꯦꯟ ꯇꯧꯔꯦ, ꯄꯥꯈꯤꯀꯣ꯫ ꯑꯗꯨꯅ ꯑꯁꯤꯒꯤ ꯇꯣꯄꯤꯛꯇꯁꯨ ꯁꯦꯝ ꯇ꯭ꯔꯦꯗꯁꯦ, ꯔꯦꯜꯋꯦꯁ ꯗꯦꯕꯂꯞ ꯇꯧꯔꯛꯑꯕꯅꯤ, ꯁ꯭ꯇꯤꯝꯁꯤꯞ ꯗꯦꯕꯂꯞ ꯇꯧꯈ꯭ꯔꯕꯅꯤ 19th ꯁꯦꯟꯆꯨꯔꯤꯗ, ꯇꯦꯂꯤꯒ꯭ꯔꯥꯐ ꯗꯦꯕꯂꯞ ꯇꯧꯈ꯭ꯔꯕꯅꯤ, ꯀꯝꯃꯨꯅꯤꯀꯦꯁꯟ ꯁꯤꯁꯇꯦꯝ, ꯇ꯭ꯔꯥꯟꯁꯄꯣꯔꯇꯦꯁꯟ ꯁꯤꯁꯇꯦꯝ ꯌꯥꯝ ꯗꯦꯕꯂꯞ ꯇꯧꯔꯦ꯫ ꯑꯩꯈꯣꯏꯅ ꯀꯣꯔꯟ ꯂꯣ ꯄꯥꯈꯤꯕꯅꯤ, ꯀꯣꯔꯟ ꯍꯣꯡꯉꯛꯄꯒꯤ ꯃꯔꯝꯁꯨ ꯄꯥꯈꯤꯕꯅꯤ꯫ ꯃꯔꯝ ꯃꯌꯥꯝꯁꯦ ꯑꯁꯤꯒꯤ ꯃꯌꯥꯝꯁꯤꯅꯅꯦꯕ꯫ ꯑꯗꯣ ꯑꯁꯤꯒꯤ ꯃꯌꯥꯝ ꯗꯦꯕꯂꯞ ꯑꯣꯏꯕꯒꯤ ꯃꯔꯝꯁꯨ ꯑꯩꯅ ꯅꯍꯥꯟꯃꯨꯛ ꯍꯥꯏꯕꯗꯣ ꯄꯣꯂꯤꯇꯤꯀꯦꯜ, ꯁꯣꯁꯤꯌꯦꯜ ꯑꯦꯟ ꯏꯀꯣꯅꯣꯃꯤꯛꯅ ꯃꯔꯝ ꯑꯣꯏꯔꯒ ꯑꯁꯤꯒꯤ ꯃꯌꯥꯝꯁꯦ ꯗꯦꯕꯂꯞ ꯇꯧꯔꯛꯏꯅꯦꯕ꯫ ꯑꯗꯣ ꯗꯦꯕꯂꯞ ꯇꯧꯕꯒꯤ there may be some good reason, some bad ꯑꯣꯏꯔꯛꯀꯅꯤꯀꯣ꯫ ꯑꯗꯨꯅ ꯑꯁꯤꯒꯤ ꯗꯦꯕꯂꯞꯃꯦꯟ ꯄꯣꯔꯛꯄꯁꯤꯅ ꯀꯔꯤ ꯇꯧꯒꯦ ꯍꯥꯏꯕꯗ, ꯉꯁꯥꯏꯒꯤ ꯇ꯭ꯔꯦꯗꯇꯗꯤ ꯌꯥꯝ ꯆꯥꯎꯈꯠꯂꯦꯕ, ꯇ꯭ꯔꯦꯗꯇ ꯆꯥꯎꯈꯠꯂꯦ, ꯃꯥꯔꯀꯦꯠꯇ ꯆꯥꯎꯈꯠꯂꯦ꯫ ꯇ꯭ꯔꯦꯗ ꯐ꯭ꯂꯣꯔꯤꯁ ꯇꯧꯏ, ꯑꯩꯈꯣꯏ ꯄꯥꯈ꯭ꯔꯕꯅꯤ꯫ ꯃꯤꯠꯀꯤ ꯅꯠꯇ꯭ꯔꯥ, ꯇ꯭ꯔꯥꯟꯁꯄꯣꯔꯇꯦꯁꯟ ꯂꯥꯏꯅ ꯇꯧꯔꯛꯏꯅꯤ, ꯑꯃꯦꯔꯤꯀꯥꯗꯒꯤ ꯄꯨꯁꯜꯂꯛꯏꯅꯤ, ꯄꯣꯠ ꯆꯩ ꯍꯣꯡꯍꯟꯕ ꯉꯝꯃꯤꯕꯅꯦꯕ꯫ ꯃꯥꯔꯀꯦꯠꯁꯦ ꯑꯦꯛꯁꯄꯦꯟ ꯇꯧꯔꯅꯤ, ꯃꯥꯔꯀꯦꯠꯁꯦ ꯃꯐꯝ ꯑꯃꯗ ꯀꯟꯐꯥꯏꯟ ꯑꯣꯏꯗ꯭ꯔꯦ꯫ ꯁꯣꯝꯗ ꯑꯃꯦꯔꯤꯀꯥꯗꯒꯤ ꯄꯨꯔꯒ ꯌꯨꯔꯣꯞꯇ ꯃꯥꯔꯀꯦꯠꯁꯦ ꯆꯥꯎꯊꯣꯛꯅ ꯇꯧꯔꯤꯅꯦꯕ꯫ ꯑꯗꯨꯅ ꯑꯁꯤꯒꯤ ꯃꯌꯥꯝ, ꯔꯦꯜꯋꯦꯒꯤ, ꯁ꯭ꯇꯤꯝꯁꯤꯞꯀꯤ, ꯇꯦꯂꯤꯒ꯭ꯔꯥꯐꯀꯤ ꯗꯦꯕꯂꯞꯃꯦꯟꯁꯤꯅ, 19 ꯁꯦꯟꯆꯨꯔꯤꯗ ꯗꯦꯕꯂꯞ ꯇꯧꯈꯤꯕꯁꯤꯅ ꯇ꯭ꯔꯦꯗ ꯐ꯭ꯂꯣꯔꯤꯁ ꯇꯧꯔꯦ, ꯃꯥꯔꯀꯦꯠ ꯑꯦꯛꯁꯄꯦꯟ ꯇꯧꯔꯦ ꯀꯣ꯫ ꯑꯗꯨꯅ 19 ꯁꯦꯟꯆꯨꯔꯤꯗ, ꯏꯟ ꯂꯦꯠ 19 ꯁꯦꯟꯆꯨꯔꯤꯗ ꯀꯔꯤ ꯇꯧꯏ? ꯗꯦꯕꯂꯞꯃꯦꯟꯗ ꯀꯔꯤ ꯂꯥꯛꯑꯦ? ꯇ꯭ꯔꯦꯗ ꯐ꯭ꯂꯣꯔꯤꯁ ꯇꯧꯈ꯭ꯔꯦ, ꯃꯥꯔꯀꯦꯠ ꯑꯦꯛꯁꯄꯦꯟ ꯇꯧꯈ꯭ꯔꯦ꯫ ꯄꯥꯔꯦꯀꯣ꯫ ꯑꯗꯨꯅ ꯑꯁꯤꯒꯤ ꯇ꯭ꯔꯦꯗ ꯐ꯭ꯂꯣꯔꯤꯁ ꯇꯧꯔꯤꯕ, ꯃꯥꯔꯀꯦꯠ ꯑꯦꯛꯁꯄꯦꯟ ꯇꯧꯔꯤꯕ ꯑꯁꯤꯒꯤ some good and bad effectꯁꯨ ꯂꯩꯌꯦꯕ꯫ ꯒꯨꯗ ꯏꯐꯦꯛꯇꯗꯤ ꯑꯩꯈꯣꯏꯅ ꯄꯥꯈꯤꯕꯗ ꯉꯁꯥꯏꯒꯤ ꯀꯣꯔꯟ ꯍꯣꯡꯍꯜꯂꯤꯅꯤ, ꯅꯠꯇ꯭ꯔꯥ? ꯌꯨꯔꯣꯞꯇ ꯆꯥꯅꯕ ꯋꯥꯠꯂꯝꯃꯤꯁꯦ, ꯌꯨꯔꯣꯞꯇ ꯆꯥꯅꯕꯁꯦ ꯌꯥꯝꯅ ꯑꯦꯠ the very ꯂꯣ ꯄ꯭ꯔꯥꯏꯁꯇ ꯐꯪꯍꯜꯂꯤꯅꯤ꯫ ꯃꯤꯠ ꯆꯥꯕ ꯉꯝꯃꯝꯗꯕ ꯃꯤ ꯃꯌꯥꯝ ꯃꯤꯠꯁꯦ ꯄꯤꯔꯤꯅꯤ, ꯇ꯭ꯔꯦꯗ ꯐ꯭ꯂꯣꯔꯤꯁ ꯇꯧꯔꯤꯅꯦ, ꯃꯥꯔꯀꯦꯠ ꯑꯦꯛꯁꯄꯦꯟ ꯇꯧꯔꯛꯏꯅꯦꯕ, ꯅꯠꯇ꯭ꯔꯥ? ꯑꯗꯨꯅ ꯒꯨꯗ ꯏꯐꯦꯛꯠꯁ ꯉꯥꯛꯇꯅꯦ꯫ ꯕꯦꯗꯇꯗꯤ ꯀꯩ ꯂꯥꯛꯑꯅꯤ? Darker side of this prosperity ꯍꯥꯏꯕꯗꯤ ꯉꯁꯥꯏ 19 ꯁꯦꯟꯆꯨꯔꯤꯗ ꯇ꯭ꯔꯦꯗ ꯐ꯭ꯂꯣꯔꯤꯁ ꯇꯧꯔꯤꯕ, ꯃꯥꯔꯀꯦꯠ ꯑꯦꯛꯁꯄꯦꯟ ꯇꯧꯔꯤꯕ ꯑꯁꯤꯅ ꯃꯔꯝ ꯑꯣꯏꯔꯒ ꯃꯐꯝ ꯈꯔꯗ ꯑꯋꯥꯕ ꯈꯔꯁꯨ ꯄꯤ ꯍꯥꯏꯕ, ꯃꯐꯝ ꯈꯔꯗ ꯍꯥꯏꯗꯤ ꯏꯐꯦꯛꯠꯁ ꯈꯔꯁꯨ ꯂꯩ ꯍꯥꯏꯕ꯫ ꯑꯩ ꯍꯥꯏꯔꯛꯀꯦ, ꯇ꯭ꯔꯦꯗ ꯐ꯭ꯂꯣꯔꯤꯁ ꯇꯧꯔꯦ, ꯅꯠꯇ꯭ꯔꯥ? ꯇ꯭ꯔꯦꯗꯁꯦ ꯑꯇꯣꯞꯄ ꯂꯝꯗꯒꯤ ꯄꯨꯁꯤꯜꯂꯛꯀꯗꯣꯏꯅꯤ ꯄꯣꯠ ꯆꯩꯁꯦ꯫ ꯀꯔꯤꯒꯤꯅꯣ, ꯁꯣꯝꯗ ꯏꯅꯥꯛ ꯈꯨꯟꯕ ꯂꯝ ꯂꯩꯔꯤꯕꯅꯤꯅ ꯗꯦꯕꯂꯞ ꯇꯧꯗꯣꯏꯅꯦꯕ꯫ ꯑꯗꯨ ꯁꯣꯝ ꯑꯇꯣꯞꯄ ꯂꯝ ꯑꯃꯗꯒꯤ ꯄꯨꯁꯤꯜꯂꯛꯏꯕ ꯂꯝꯁꯦ, ꯑꯁꯤꯗꯁꯨ ꯏꯐꯦꯛꯠꯁ ꯂꯩꯔꯝꯕ ꯌꯥꯏꯑꯕ꯫ ꯑꯩ ꯑꯃꯦꯔꯤꯀꯥ, ꯏꯁꯄꯦꯁꯦꯜꯂꯤ ꯑꯃꯦꯔꯤꯀꯥ ꯅꯠꯇꯦ, ꯑꯇꯣꯞꯄ ꯀꯟꯇꯤꯅꯦꯟꯠꯁ, ꯑꯇꯣꯞꯄ ꯀꯟꯇ꯭ꯔꯤꯒꯤꯁꯨ ꯑꯣꯏꯔꯝꯕ ꯌꯥꯏꯑꯕ꯫ ꯀꯥꯟꯅꯗꯕ, ꯃꯈꯣꯏꯒꯤ ꯐ꯭ꯔꯤꯗꯝ ꯃꯥꯡꯉꯝꯕ ꯌꯥꯏ, ꯃꯈꯣꯏꯒꯤ ꯂꯥꯏꯚꯂꯤꯍꯨꯗ ꯃꯥꯡꯉꯝꯕ ꯌꯥꯏ, ꯋꯥꯔꯜꯗ ꯏꯀꯣꯅꯣꯃꯤꯅ ꯗꯦꯕꯂꯞ ꯇꯧꯔꯛꯄꯁꯤꯗ꯫ ꯑꯁꯤ ꯗꯥꯔꯀꯔ ꯁꯥꯏꯗꯅꯦ꯫ ꯌꯨꯔꯣꯄꯤꯌꯟꯁ ꯃꯌꯥꯝꯅ ꯃꯥꯒꯤ ꯇ꯭ꯔꯦꯗꯁꯦ ꯐ꯭ꯂꯣꯔꯤꯁ ꯇꯧꯅꯕ ꯑꯩꯈꯣꯏꯅ ꯄꯥꯈꯤꯗꯨꯅꯤ, ꯈꯪꯉꯤꯗꯨꯅꯤ, ꯀ꯭ꯂꯥꯁ 7, 8, 9ꯗ ꯌꯨꯔꯣꯄꯤꯌꯟ ꯃꯌꯥꯝꯒꯤ ꯀꯣꯂꯣꯅꯤ ꯑꯦꯛꯁꯄꯦꯟ ꯇꯧꯔꯛꯏꯅꯤ꯫ ꯀꯔꯤꯒꯤꯅꯣ? ꯁꯣꯝꯗ ꯌꯨꯔꯣꯞꯇ ꯄꯨꯁꯟꯅꯕ ꯃꯥꯔꯀꯦꯠꯁꯦ ꯑꯦꯛꯁꯄꯦꯟ ꯇꯧꯔꯛꯏꯕꯅꯤꯅ, ꯌꯨꯔꯣꯞꯇ ꯇ꯭ꯔꯦꯗꯁꯦ ꯐ꯭ꯂꯣꯔꯤꯁ ꯇꯧꯔꯛꯏꯕꯅꯤꯅ, ꯁꯣꯝꯗꯒꯤ ꯇ꯭ꯔꯦꯗꯁꯦ, ꯄꯣꯠ ꯆꯩꯁꯦ ꯄꯨꯔꯒ, ꯑꯍꯣꯡꯕ ꯄꯣꯠꯁꯦ ꯄꯨꯔꯒ ꯌꯨꯔꯣꯞꯇ ꯆꯥꯎꯈꯠꯅꯕ, ꯌꯨꯔꯣꯞꯀꯤ ꯏꯟꯗꯁꯇ꯭ꯔꯤꯁꯦ ꯐꯤꯗ ꯇꯧꯅꯕ ꯇꯧꯔꯤꯅꯦꯕ꯫ ꯗ꯭ꯌꯨ ꯇꯨ the market ꯑꯦꯛꯁꯄꯦꯟꯁꯟꯅꯦꯕ꯫ ꯃꯥꯔꯀꯦꯠ ꯑꯦꯛꯁꯄꯦꯟꯁꯟꯅ ꯇꯧꯔꯤꯁꯤꯅ ꯀꯩꯇꯅꯣ? ꯁꯣꯝꯗ ꯂꯩꯔꯤꯕ ꯑꯇꯣꯞꯄ ꯂꯝꯗ ꯂꯩꯔꯤꯕ ꯃꯤꯗꯗꯤ ꯑꯋꯥꯕ ꯄꯤꯔꯤꯕꯅꯦꯕ꯫ ꯀꯔꯤꯒꯤꯅꯣ? ꯃꯈꯣꯏꯅ ꯄꯣꯂꯤꯇꯤꯀꯦꯂꯤ ꯗꯣꯃꯤꯅꯦꯠ ꯇꯧꯔꯛꯀꯗꯣꯏꯅꯦ꯫ ꯑꯗꯨꯗꯒꯤ ꯄꯣꯠꯁꯦ ꯍꯣꯡꯅ ꯂꯧꯈꯤꯅꯕ, ꯅꯠꯇ꯭ꯔꯥ? ꯃꯈꯣꯏꯅ ꯑꯗꯨꯗ ꯔꯨꯜ ꯇꯧꯔꯛꯀꯗꯣꯏꯅꯤ꯫ ꯔꯨꯜ ꯇꯧꯔꯛꯄꯁꯤꯅ ꯀꯩ ꯇꯧꯔꯅꯤ? ꯑꯗꯨꯒꯤ ꯂꯝꯗꯨꯒꯤ ꯏꯟꯗꯤꯄꯦꯟꯗꯦꯟꯁꯁꯦ ꯃꯥꯡꯒꯗꯣꯏꯅꯦꯕ, ꯅꯠꯇ꯭ꯔꯥ? ꯑꯗꯨꯅ darker side of this prosperity, this prosperity ꯍꯥꯏꯕꯗꯤ development in the late 19th centuryꯗ ꯇꯧꯔꯤꯕ, ꯇ꯭ꯔꯦꯗ ꯐ꯭ꯂꯣꯔꯤꯁ ꯇꯧꯔꯤꯕ, ꯃꯥꯔꯀꯦꯠ ꯑꯦꯛꯁꯄꯦꯟ ꯇꯧꯔꯤꯕ, ꯑꯁꯤꯒꯤ ꯗꯥꯔꯀꯔ ꯁꯥꯏꯗꯅꯦꯕꯀꯣ꯫ ꯑꯗꯨꯅ ꯑꯩ ꯈꯤꯇꯪ ꯄꯥꯔꯒꯦ ꯌꯦꯡꯉꯨ꯫ ꯋꯥꯔꯜꯒꯤ, in many parts of the world, trade expand ꯇꯧꯕꯁꯤꯅ ꯀꯔꯤ ꯇꯧꯔꯦ? ꯑꯦꯛꯁꯄꯦꯟꯁꯟ ꯑꯣꯐ the ꯇ꯭ꯔꯦꯗꯁꯤꯅ ꯀꯔꯤ ꯇꯧꯔꯦ? ꯀ꯭ꯂꯣꯖꯔ ꯔꯤꯂꯦꯁꯟꯗꯤ ꯄꯨꯔꯛꯑꯦꯕ ꯋꯥꯔꯜ ꯏꯀꯣꯅꯣꯃꯤꯒ꯫ ꯋꯥꯔꯜ ꯏꯀꯣꯅꯣꯃꯤ ꯀ꯭ꯂꯣꯖꯔ ꯔꯤꯂꯦꯁꯟ ꯄꯨꯔꯛꯑꯕꯁꯨ, ꯃꯐꯝ ꯈꯔꯗꯗꯤ loss of independence, loss of freedom and the livelihood ꯃꯥꯡꯉꯤꯕꯅꯦꯕ꯫ ꯑꯗꯨꯒꯤ ꯗꯤꯁꯀꯁ ꯑꯩꯈꯣꯏ ꯃꯈꯥ ꯄꯥꯔꯛꯀꯗꯣꯏꯅꯦꯕ ꯃꯊꯪꯒꯤ ꯅꯈꯣꯏꯅ ꯅꯦꯛꯁ ꯇꯣꯄꯤꯛꯇ ꯀꯣ꯫ ꯂꯥꯏꯚꯂꯤꯍꯨꯗ ꯃꯥꯡꯉꯤꯅꯦ, ꯐ꯭ꯔꯤꯗꯝ ꯃꯥꯡꯉꯤꯅꯦ, ꯀꯔꯤ ꯇꯧꯕꯒꯤꯅꯣ? ꯂꯧꯁꯤꯜꯂꯛꯀꯗꯣꯏꯅꯦ꯫ ꯌꯨꯔꯣꯄꯤꯌꯟ ꯀꯣꯟꯀ꯭ꯋꯦꯁ ꯇꯧꯔꯛꯏꯅꯤ꯫ ꯀꯔꯤ ꯇꯧꯕꯒꯤ ꯀꯣꯟꯀ꯭ꯋꯦꯁ ꯇꯧꯗꯣꯏꯅꯣ? ꯇ꯭ꯔꯦꯗꯁꯦ ꯗꯦꯕꯂꯞ ꯇꯧꯅꯕ, ꯃꯈꯣꯏꯗ ꯃꯥꯔꯀꯦꯠ ꯂꯩꯔꯤꯕꯅꯤꯅ ꯃꯥꯔꯀꯦꯠꯁꯦ ꯃꯈꯣꯏ ꯑꯥꯗ ꯄꯣꯠ ꯆꯩꯁꯦ ꯊꯥꯅꯕ ꯇꯧꯗꯣꯏꯅꯦꯕ꯫ ꯑꯗꯨꯅ ꯌꯨꯔꯣꯄꯤꯌꯟ ꯀꯣꯟꯀ꯭ꯋꯦꯁ ꯇꯧꯔꯛꯄ ꯍꯥꯏꯕꯁꯦ ꯀꯔꯤ ꯇꯧꯔꯅꯤ? ꯀꯣꯂꯣꯅꯥꯏꯖ ꯇꯧꯔꯅꯦꯕ꯫ ꯁꯦꯟꯁ ꯑꯣꯐ ꯏꯝꯄꯤꯔꯤꯌꯦꯂꯤꯖꯝꯁꯦ ꯗꯦꯕꯂꯞ ꯇꯧꯔꯛꯀꯗꯣꯏꯅꯤ, ꯀꯣꯂꯣꯅꯥꯏꯖ ꯇꯧꯔꯛꯀꯗꯣꯏꯅꯤ, ꯃꯁꯥꯒꯤ ꯀꯣꯂꯣꯅꯤ ꯊꯝꯃꯛꯀꯗꯣꯏꯅꯦꯕ꯫ ꯑꯗꯨꯒꯤ ꯀꯣꯂꯣꯅꯤ ꯊꯝꯃꯛꯏꯕ ꯑꯁꯤꯒꯤ ꯃꯌꯥꯝꯁꯤꯅ ꯀꯔꯤ ꯇꯧꯔꯅꯤ? ꯃꯐꯝꯗꯨꯗ ꯂꯩꯔꯤꯕ ꯃꯤꯗꯗꯤ ꯌꯥꯝꯅ ꯋꯥꯍꯜꯂꯦꯕ꯫ ꯑꯗꯨꯅ European conquest produce many painful economic, social and ecological challenge. ꯀꯃꯥꯏꯅ ꯇꯧꯔꯒ? Which colonized societies were brought in the world economy, through which the colonized societies were brought in the world economy. ꯃꯣꯏꯅ ꯋꯥꯔꯜ ꯏꯀꯣꯅꯣꯃꯤꯗ ꯄꯨꯔꯛꯅꯕ ꯀꯣꯂꯣꯅꯤ ꯈꯔ ꯂꯩꯔꯤꯕ, ꯀꯟꯇ꯭ꯔꯤꯁ ꯈꯔ ꯂꯩꯔꯤꯕ, ꯀꯟꯇꯤꯅꯦꯟꯁ ꯈꯔ ꯂꯩꯔꯤꯕ ꯃꯌꯥꯝꯁꯦ, ꯃꯈꯣꯏꯅ ꯁꯤꯒꯤ ꯃꯌꯥꯝꯁꯦ ꯋꯥꯔꯜ ꯏꯀꯣꯅꯣꯃꯤ, ꯉꯁꯥꯏꯒꯤ ꯑꯩꯈꯣꯏꯅ ꯒ꯭ꯂꯣꯕꯦꯜ ꯏꯀꯣꯅꯣꯃꯤ ꯍꯥꯏꯅ ꯄꯥꯔꯛ ꯇꯣꯄꯤꯛꯅꯤꯅꯀꯣ, ꯑꯁꯤꯒꯤ ꯄꯣꯠꯁꯤꯗ ꯄꯨꯔꯛꯅꯕ ꯍꯣꯠꯅꯕꯗꯗꯤ ꯉꯁꯥꯏꯒꯤ ꯃꯤ ꯃꯌꯥꯝꯁꯦ, ꯀꯣꯂꯣꯅꯤꯗ ꯂꯩꯔꯤꯕ ꯃꯌꯥꯝꯁꯦ ꯋꯥꯏ꯫ That is the darker side. ꯑꯐꯕꯁꯨ ꯂꯩ, ꯐꯠꯇꯕꯁꯨ ꯂꯩꯀꯣ꯫ ꯑꯐꯕꯗꯤ ꯉꯁꯥꯏ ꯇ꯭ꯔꯦꯗ ꯐ꯭ꯂꯣꯔꯤꯁ ꯇꯧꯔꯦ, ꯃꯥꯔꯀꯦꯠ ꯑꯦꯛꯁꯄꯦꯟ ꯇꯧꯈ꯭ꯔꯦ, ꯗꯦꯕꯂꯞ ꯇꯧꯈ꯭ꯔꯦ, ꯏꯟꯗꯁꯇ꯭ꯔꯤ ꯐꯤꯠ ꯇꯧꯔꯦ, ꯏꯟꯗꯁꯇ꯭ꯔꯤꯌꯦꯂꯥꯏꯖꯦꯁꯟ ꯇꯧꯈ꯭ꯔꯦ, ꯏꯟꯗꯁꯇ꯭ꯔꯤꯒꯤ ꯄꯣꯠꯁꯤ ꯃꯌꯥꯝꯁꯦ ꯄꯨꯊꯣꯔꯛꯑꯦ꯫ ꯑꯗꯨꯒ ꯗꯥꯔꯀꯔ ꯁꯥꯏꯠꯇꯗꯤ ꯉꯁꯥꯏꯒꯤ ꯃꯤꯒꯤ ꯐ꯭ꯔꯤꯗꯝ ꯃꯥꯡꯉꯤꯕꯅꯤ, ꯂꯥꯏꯚꯂꯤꯍꯨꯗ ꯃꯥꯡꯉꯤꯕꯅꯤ, ꯅꯠꯇ꯭ꯔꯥ? ꯁꯣꯁꯤꯌꯦꯜ, ꯄꯣꯂꯤꯇꯤꯀꯦꯜ ꯃꯌꯥꯝꯁꯦ ꯆꯦꯟꯖꯦꯁ ꯇꯧꯔꯤꯅꯦꯕ, ꯏꯀꯣꯂꯣꯖꯤꯀꯦꯜ ꯆꯦꯟꯖꯦꯁ ꯇꯧꯔꯤꯅꯤ꯫ ꯏꯟꯗꯤꯌꯥꯗ ꯅꯈꯣꯏꯅ ꯄꯥꯔꯀꯥꯟꯗ ꯊꯦꯡꯅꯔꯝꯃꯅꯤ, ꯏꯟꯗꯤꯒꯣ ꯊꯥꯖꯤꯜꯂꯤꯅꯤ, ꯏꯟꯗꯤꯌꯥꯒꯤ ꯐꯣꯔꯦꯁ ꯃꯌꯥꯝꯁꯦ ꯃꯥꯡꯍꯜꯂꯤꯅꯤ꯫ ꯀꯔꯤꯒꯤꯅꯣ? ꯕ꯭ꯔꯤꯇꯦꯟꯗ ꯄꯨꯗꯣꯏꯅꯦꯕ ꯄꯣꯠ ꯆꯩ ꯃꯌꯥꯝꯁꯦ꯫ ꯑꯁꯤꯒꯤ ꯃꯥꯡꯍꯟꯕꯁꯤꯅ ꯏꯀꯣꯂꯣꯖꯤꯀꯦꯜꯁꯨ ꯃꯥꯡꯍꯜꯂꯦ, ꯄꯣꯂꯤꯇꯤꯀꯦꯜꯁꯨ ꯃꯥꯡꯍꯜꯂꯦ꯫ ꯄꯣꯂꯤꯇꯤꯀꯦꯜꯗꯤ ꯄꯣꯂꯤꯇꯤꯀꯦꯜ, ꯍꯥꯟꯅ ꯐ꯭ꯔꯤꯗꯝ ꯂꯩꯖꯔꯝꯕꯗꯨ ꯂꯩꯇ꯭ꯔꯦ, ꯃꯤꯒꯤ ꯃꯈꯥꯗ ꯂꯩꯗꯣꯏꯅꯤ ꯁ꯭ꯂꯦꯕ ꯑꯣꯏꯅ, ꯅꯠꯇ꯭ꯔꯥ? That is the darker side of development in the 19th century. ꯈꯪꯉꯦꯀꯣ? ꯑꯗꯨꯅꯦ ꯉꯁꯥꯏ ꯑꯩꯅ ꯀꯣꯂꯣꯅꯥꯏꯖ ꯍꯥꯏꯔꯤꯕ, ꯀꯣꯂꯣꯅꯤ ꯍꯥꯏꯔꯤꯕꯁꯦ ꯀꯔꯤꯅꯣ ꯍꯥꯏꯕꯁꯦ ꯈꯪꯁꯤꯀꯣ꯫ ꯌꯦꯡꯉꯣ, development in the world economy leads to ꯀꯩ ꯇꯧꯔꯦ? ꯉꯁꯥꯏꯒꯤ ꯗꯥꯔꯀꯔ ꯁꯥꯏꯠ ꯄꯨꯔꯛꯀꯗꯣꯏꯕ ꯃꯔꯝꯁꯦ ꯀꯔꯤꯅꯣ? ꯀꯣꯂꯣꯅꯤꯌꯦꯂꯤꯖꯝꯅ, ꯏꯝꯄꯦꯔꯤꯌꯦꯂꯤꯖꯝꯅ ꯄꯨꯔꯛꯀꯗꯣꯏꯅꯦꯕ꯫ ꯑꯗꯨꯗꯤ ꯀꯣꯂꯣꯅꯤꯌꯦꯂꯤꯖꯝ ꯍꯥꯏꯕꯁꯦ ꯀꯔꯤꯅꯣ ꯈꯪꯒꯗꯣꯏꯅꯦ, ꯅꯠꯇ꯭ꯔꯥ? ꯑꯁꯤ ꯄꯣꯂꯤꯁꯤ ꯃꯈꯜ ꯑꯃꯅꯦꯕ ꯀꯣꯂꯣꯅꯤꯌꯦꯂꯤꯖꯝꯁꯦ꯫ ꯑꯁꯤꯗ ꯁꯤꯝꯄꯜꯂꯤ ꯏꯔꯤꯁꯦ, it is a practice or policy of control by one people or power over the other people or area. ꯃꯤ ꯈꯔꯒꯤ ꯂꯝꯁꯦ ꯂꯧꯁꯤꯜꯂꯛꯀꯗꯣꯏꯅꯤ, ꯅꯠꯇ꯭ꯔꯥ? By another people, by another power. ꯀꯃꯥꯏꯅ ꯇꯧꯔꯒ? Often by establishing colonies and generally with the aim of economic dominance. Economic dominance ꯇꯧꯗꯣꯏꯅꯦ꯫ ꯀꯔꯤꯒꯤꯅꯣ ꯏꯀꯣꯅꯣꯃꯤꯛ ꯗꯣꯃꯤꯅꯦꯟꯁ ꯇꯧꯗꯣꯏꯁꯦ? ꯉꯁꯥꯏꯒꯤ ꯁꯣꯝꯗ ꯇ꯭ꯔꯦꯗ ꯐ꯭ꯂꯣꯔꯤꯁ ꯇꯧꯔꯤꯕꯅꯦ꯫ ꯑꯁꯤꯗꯒꯤ ꯏꯀꯣꯅꯣꯃꯤꯛ ꯗꯣꯃꯤꯅꯦꯟꯁ ꯇꯧꯔꯗꯤ ꯁꯣꯝꯗ ꯍꯣꯡꯅ ꯐꯪꯉꯤꯕ ꯄꯣꯠꯁꯦ ꯃꯥꯒꯤ ꯂꯝꯗ ꯄꯨꯈꯤꯗꯣꯏꯅꯤ, ꯃꯥꯒꯤ ꯂꯝꯗ ꯂꯩꯇꯕ ꯄꯣꯠꯁꯦ ꯄꯨꯈꯤꯗꯣꯏꯅꯦꯕ꯫ ꯑꯗꯨꯒ ꯃꯥꯒꯤ ꯂꯝꯗ ꯌꯥꯝꯅ ꯂꯩꯔ ꯁꯣꯝꯗ ꯊꯥꯗꯣꯔꯛꯀꯗꯣꯏꯅꯦ, ꯂꯩꯍꯟꯗꯣꯏꯅꯦꯕ꯫ ꯃꯥꯔꯀꯦꯠꯁꯦ ꯃꯈꯣꯏꯅ ꯄ꯭ꯂꯦ ꯇꯧꯗꯣꯏꯅꯦꯕ꯫ ꯑꯗꯨꯒ ꯑꯁꯤꯒꯤ ꯄ꯭ꯔꯣꯁꯦꯁꯁꯦ of colonization, in the process of colonization, colonizer may impose their religionꯁꯨ impose ꯇꯧꯕ ꯌꯥꯏ, ꯂꯦꯡꯒ꯭ꯋꯦꯖꯁꯨ ꯏꯝꯄꯣꯖ ꯇꯧꯕ꯫ ꯑꯩꯈꯣꯏ ꯏꯪꯂꯤꯁ ꯈꯪꯉꯤꯗꯨꯅꯤ ꯍꯧꯖꯤꯛ, ꯏꯀꯣꯅꯣꯃꯤꯛꯁ, ꯅꯠꯇ꯭ꯔꯥ? ꯏꯀꯣꯅꯣꯃꯤꯛꯁ ꯇꯧꯔꯛꯀꯗꯣꯏꯅꯤ, and the cultural practice on indigenous people. ꯀꯣꯂꯣꯅꯤꯗ ꯂꯩꯔꯤꯕ ꯃꯤ ꯃꯌꯥꯝꯁꯤꯗ ꯉꯁꯥꯏꯒꯤ ꯄꯥꯋꯔꯐꯨꯜ ꯄꯤꯄꯜꯅꯤ, ꯄꯥꯋꯔꯐꯨꯜ ꯀꯟꯇ꯭ꯔꯤꯅꯤ, ꯄꯥꯋꯔꯐꯨꯜ ꯀꯟꯇ꯭ꯔꯤꯁꯤꯅ ꯗꯣꯃꯤꯅꯦꯠ ꯇꯧꯔꯛꯏꯅꯤ, ꯏꯀꯣꯅꯣꯃꯤꯀꯂꯤ ꯗꯣꯃꯤꯅꯦꯟꯁ ꯇꯧꯔꯛꯀꯗꯣꯏꯅꯤ, ꯅꯠꯇ꯭ꯔꯥ? ꯑꯗꯨꯒꯤ ꯃꯊꯛꯇ ꯃꯈꯣꯏꯅ ꯃꯁꯥꯒꯤ ꯔꯤꯂꯤꯖꯟ, ꯃꯁꯥꯒꯤ ꯂꯦꯡꯒ꯭ꯋꯦꯖ, ꯃꯁꯥꯒꯤ ꯏꯀꯣꯅꯣꯃꯤꯛ ꯃꯌꯥꯝꯁꯦ ꯂꯣꯏ ꯏꯝꯄꯣꯖ ꯇꯧꯕ ꯌꯥꯏꯑꯕ꯫ ꯑꯁꯤ ꯀꯩꯒꯤꯅꯣ? Due to the development in the 19th century, trade flourish ꯇꯧꯔꯛꯏꯅꯦꯕ꯫ ꯅꯠꯇ꯭ꯔꯥ? ꯃꯥꯔꯀꯦꯠꯀꯤ ꯗꯤꯃꯥꯟ ꯂꯩꯔꯛꯏꯅꯦꯕ꯫ ꯑꯗꯨ ꯃꯌꯥꯝꯗꯣ ꯐꯨꯜꯐꯤꯜ ꯇꯧꯅꯕ ꯍꯣꯠꯅꯕꯗꯗꯤ ꯉꯁꯥꯏꯒꯤ ꯀꯣꯂꯣꯅꯤꯌꯦꯂꯤꯖꯝꯁꯦ ꯂꯥꯛꯀꯗꯣꯏꯅꯦꯕ꯫ ꯒ꯭ꯌꯥꯟ ꯇꯥꯔꯅꯤꯀꯣ? ꯑꯗꯨꯗꯤ ꯉꯁꯥꯏꯒꯤ ꯏꯝꯄꯦꯔꯤꯌꯦꯂꯤꯖꯝꯁꯦ ꯀꯔꯤꯅꯣ ꯍꯥꯏꯕꯁꯦ ꯑꯃꯨꯛ ꯈꯪꯁꯤꯀꯣ꯫ ꯏꯝꯄꯦꯔꯤꯌꯦꯂꯤꯖꯝꯁꯨ ꯄꯣꯂꯤꯁꯤ ꯃꯈꯜ ꯑꯃꯅꯦ, ꯉꯁꯥꯏ ꯀꯣꯂꯣꯅꯤ ꯊꯝꯗꯣꯏꯁꯦ ꯆꯞ ꯃꯥꯟꯅꯩ, ꯈꯤꯇꯪꯗꯅꯤ ꯃꯥꯅ ꯈꯦꯠꯅꯩꯁꯦ꯫ Is a policy or ideology extending the rule over people and other colonies, countriesꯅꯦ꯫ ꯕ꯭ꯔꯤꯇꯦꯟꯅ ꯃꯥꯒꯤ ꯄꯣꯂꯤꯁꯤ ꯑꯃ ꯁꯦꯝꯃꯦꯕ, ꯑꯦꯁꯤꯌꯥꯗꯁꯨ ꯔꯨꯜ ꯇꯧꯒꯗꯕꯅꯤ, ꯑꯐ꯭ꯔꯤꯀꯥꯗꯁꯨ ꯔꯨꯜ ꯇꯧꯒꯗꯕꯅꯤ, ꯅꯠꯇ꯭ꯔꯥ? ꯃꯌꯥꯝꯁꯦ ꯔꯨꯜ ꯇꯧꯗꯣꯏꯅꯦꯕ꯫ ꯑꯁꯤ ꯃꯥꯒꯤ ꯑꯦꯛꯁꯇꯦꯟ ꯇꯧꯔꯤꯅꯦꯕ, ꯗ ꯔꯨꯜ ꯑꯦꯛꯁꯇꯦꯟ꯫ ꯀꯔꯝꯕ ꯃꯐꯝꯗ? ꯑꯇꯣꯞꯄ ꯂꯝꯗ ꯄꯣꯂꯤꯇꯤꯀꯦꯜ, ꯏꯀꯣꯅꯣꯃꯤꯛ ꯄꯥꯋꯔ ꯇꯧꯗꯣꯏꯅꯦꯕ꯫ Power and control often through employing hard power, especially military forcesꯅꯁꯨ ꯇꯧꯕ ꯌꯥꯏ, or also by the soft power, ꯍꯥꯏꯗꯤ ꯄꯣꯂꯤꯇꯤꯀꯦꯜꯂꯤ ꯁꯨꯝ ꯌꯥꯅꯔꯒ ꯌꯥꯅꯔꯒ ꯇꯧꯈꯤꯕ ꯊꯕꯛꯁꯨ ꯑꯣꯏꯕ ꯌꯥꯏ꯫ ꯑꯁꯤꯒꯤ ꯀꯣꯂꯣꯅꯤꯌꯦꯂꯤꯖꯝ, ꯏꯝꯄꯦꯔꯤꯌꯦꯂꯤꯖꯝ ꯍꯥꯏꯕ ꯄꯣꯠꯁꯦ ꯀꯔꯤ ꯇꯧꯕꯒꯤ ꯂꯥꯛꯏꯅꯣ ꯍꯥꯏꯔꯗꯤ, ꯉꯁꯥꯏꯒꯤ 19th ꯁꯦꯟꯆꯨꯔꯤꯗ ꯗꯦꯕꯂꯞ ꯇꯧꯈꯤꯕ ꯃꯥꯔꯀꯦꯠ, ꯗꯦꯕꯂꯞ ꯇꯧꯈꯤꯕ ꯇ꯭ꯔꯦꯗ, ꯋꯥꯔꯜ ꯏꯀꯣꯅꯣꯃꯤ ꯑꯃ ꯁꯥꯔꯛꯅꯕ ꯍꯣꯠꯅꯔꯛꯄꯗꯣ, ꯑꯁꯤꯗ ꯑꯁꯤꯒꯤ ꯐꯦꯛꯇꯔꯁ ꯃꯌꯥꯝꯁꯦ ꯌꯥꯎꯔꯛꯏꯅꯦꯕ꯫ ꯒ꯭ꯌꯥꯟ ꯇꯥꯅꯤ? ꯑꯗꯨꯒ ꯍꯧꯖꯤꯛ ꯑꯃꯨꯛ ꯃꯈꯥꯗ ꯌꯦꯡꯁꯤ꯫ ꯀꯣꯂꯣꯅꯤ ꯍꯥꯏꯕꯁꯦ ꯀꯔꯤꯅꯣ ꯍꯥꯏꯔꯗꯤ, a country or area under the full or partial political control of another country. India, once upon a time, India was a colony, ꯅꯠꯇ꯭ꯔꯥ? ꯑꯗꯨ ꯀꯩꯅꯣ, ꯏꯟꯗꯤꯌꯥꯁꯦ ꯃꯇꯝ ꯑꯃꯗ partially or partial political control ꯅꯠꯇ꯭ꯔꯒ ꯐꯨꯜ ꯄꯣꯂꯤꯇꯤꯀꯦꯜ ꯀꯟꯇ꯭ꯔꯣꯜ ꯂꯧꯁꯤꯟꯈꯤꯕ꯫ ꯀꯔꯝꯕ ꯃꯤꯅ ꯍꯥꯟꯅ? Occupied by settler from that country, ꯑꯇꯣꯞꯄ ꯀꯟꯇ꯭ꯔꯤ ꯑꯃꯗꯒꯤ ꯂꯥꯛꯑꯒ ꯂꯧꯁꯤꯟꯈꯤꯕꯁꯦ, ꯑꯁꯤ ꯀꯔꯤ ꯀꯧꯔꯅꯤ? ꯀꯣꯂꯣꯅꯤ ꯀꯧꯔꯅꯦꯕ꯫ ꯃꯇꯝꯗ ꯀꯣꯂꯣꯅꯤ ꯑꯣꯏꯔꯤꯉꯩꯗ ꯏꯟꯗꯤꯌꯥꯁꯦ ꯌꯥꯝ ꯅꯨꯡꯉꯥꯏꯕ꯭ꯔꯥ ꯅꯨꯡꯉꯥꯏꯇꯕ꯭ꯔꯥ ꯍꯥꯏꯗꯤ ꯑꯩꯈꯣꯏ ꯈꯪꯉꯤꯀꯣ꯫ ꯀꯔꯤ ꯇꯧꯕꯒꯤꯅꯣ? That is the darker side. ꯕ꯭ꯔꯤꯇꯦꯟꯗ ꯏꯟꯗꯁꯇ꯭ꯔꯤꯌꯦꯂꯥꯏꯖꯦꯁꯟ ꯇꯧꯔꯦ, ꯏꯟꯗꯤꯌꯥꯗꯒꯤ ꯃꯦꯇꯔꯤꯌꯦꯜꯁ ꯃꯌꯥꯝ, ꯔꯣ ꯃꯦꯇꯔꯤꯌꯦꯜꯁ ꯃꯌꯥꯝꯁꯦ ꯄꯨꯅꯕ ꯍꯣꯠꯅꯔꯛꯏꯅꯤ, ꯏꯟꯗꯤꯌꯥꯒꯤ ꯄꯤꯄꯜꯒꯤ ꯐ꯭ꯔꯤꯗꯝ ꯃꯥꯡꯉꯛꯏꯅꯤ, ꯏꯀꯣꯅꯣꯃꯤꯛ ꯑꯩꯈꯣꯏꯅ ꯆꯂꯥꯏꯕ ꯃꯑꯣꯡꯅꯤ ꯆꯂꯥꯏꯕ ꯌꯥꯗꯦ, ꯕ꯭ꯔꯤꯇꯦꯟꯅ ꯆꯂꯥꯏꯕ ꯃꯑꯣꯡꯗ ꯆꯂꯥꯏꯗꯣꯏꯅꯤ, ꯃꯥꯔꯀꯦꯠ ꯃꯈꯣꯏꯅ ꯗꯣꯃꯤꯅꯦꯠ ꯇꯧꯗꯣꯏꯅꯤ꯫ That is the darker side. ꯒ꯭ꯌꯥꯟ ꯇꯥꯅꯤꯀꯣ? ꯑꯁꯤꯅꯦ ꯗꯥꯔꯀꯔ ꯁꯥꯏꯠ ꯍꯥꯏꯁꯦ꯫ ꯑꯗꯨꯒ ꯍꯧꯖꯤꯛ ꯑꯃꯨꯛ ꯇꯧꯗꯣꯏꯁꯤꯅ, ꯀꯦꯁ ꯁ꯭ꯇꯗꯤ, ꯑꯐ꯭ꯔꯤꯀꯥꯗ ꯀꯦꯁ ꯕꯦꯁ ꯇꯧꯔꯒ ꯀꯦꯁ ꯁ꯭ꯇꯗꯤ ꯑꯃ ꯈꯤꯇꯪ ꯃꯆꯥ ꯑꯃ ꯇꯧꯗꯣꯏꯅꯤ꯫ ꯑꯐ꯭ꯔꯤꯀꯥꯗ ꯀꯃꯥꯏꯅ ꯇꯧꯔꯒ ꯃꯈꯣꯏ ꯃꯌꯥꯝꯅ ꯂꯧꯁꯤꯜꯂꯛꯏꯅꯣ, ꯑꯗꯨꯒꯤ ꯏꯐꯦꯛꯇꯨꯗꯤ ꯀꯣꯟꯅ ꯑꯩꯈꯣꯏꯅ ꯃꯅꯤꯡꯗ ꯑꯃꯨꯛ ꯄꯥꯅꯤꯕꯀꯣ꯫ ꯑꯗꯨꯅ ꯑꯐ꯭ꯔꯤꯀꯥꯗꯗꯤ ꯑꯩꯈꯣꯏꯅ ꯄꯥꯒꯗꯣꯏꯁꯤꯗꯤ ꯍꯧꯖꯤꯛ ꯌꯦꯡꯉꯣ, ꯑꯐ꯭ꯔꯤꯀꯥꯗ ꯀꯃꯥꯏꯅ ꯇꯧꯒꯦ ꯍꯥꯏꯅ ꯑꯩ ꯁꯨꯝ ꯍꯥꯏꯔꯛꯀꯦ꯫ ꯑꯐ꯭ꯔꯤꯀꯥꯗꯤ ꯑꯍꯥꯟꯕꯗꯗꯤ ꯃꯤ ꯌꯥꯝꯅ ꯈꯪꯉꯝꯗꯦ꯫ ꯑꯐ꯭ꯔꯤꯀꯥꯗꯗꯤ it is a good example of what is economic imperialismꯒꯤ, ꯑꯗꯨꯒ ꯀꯣꯂꯣꯅꯥꯏꯖ꯭ꯗ ꯁꯣꯁꯥꯏꯇꯤꯒꯤ ꯌꯥꯝꯅ ꯑꯆꯧꯕ ꯑꯦꯛꯖꯥꯝꯄꯜ ꯑꯃꯅꯦꯕ ꯑꯐ꯭ꯔꯤꯀꯥꯁꯦ꯫ ꯑꯐ꯭ꯔꯤꯀꯥ ꯍꯥꯟꯅ ꯃꯤꯅ ꯈꯪꯉꯝꯗꯦ, ꯃꯥꯒꯤ ꯔꯤꯁꯣꯔꯁ ꯀꯩꯅꯣ ꯈꯪꯉꯝꯗꯦ, ꯃꯥꯗꯤ long time people don't know about Africa in earlier period. ꯑꯗꯨꯅ ꯃꯔꯝ ꯑꯣꯏꯔꯒ ꯑꯐ꯭ꯔꯤꯀꯥꯁꯦ ꯗꯥꯔꯛ ꯀꯟꯇꯤꯅꯦꯟꯁ ꯀꯧꯏꯅꯦꯕ꯫ ꯑꯗꯨꯒ ꯃꯇꯝ ꯈꯔꯗ 14th ꯁꯦꯟꯆꯨꯔꯤꯒꯤ ꯃꯇꯝꯗ ꯄꯣꯔꯇꯨꯒꯤꯁ ꯑꯦꯛꯁꯄ꯭ꯂꯣꯔꯔ ꯄ꯭ꯔꯤꯟꯁ ꯍꯦꯔꯤ ꯍꯥꯏ, ꯃꯥꯁꯦ ꯅꯣꯟꯂꯤ ꯑꯦꯁ ꯑꯦ ꯅꯦꯚꯤꯒꯦꯇꯔ, ꯃꯥꯅ ꯑꯐ꯭ꯔꯤꯀꯥꯔꯣꯝꯗ ꯃꯥꯅ ꯑꯦꯛꯁꯄ꯭ꯂꯣꯔ ꯇꯧꯔꯛꯄꯅꯦꯕꯀꯣ꯫ ꯑꯗꯨꯒ oceanic route to the Indies, Indian ꯁꯥꯏꯠꯀꯤ ꯁꯣꯝꯒꯤ ꯋꯦꯁ ꯏꯟꯗꯤꯁꯀꯤ ꯁꯥꯏꯠꯀꯤ ꯁꯣꯝꯒꯤ ꯁꯥꯏꯠꯁꯤꯗ ꯃꯥꯅ ꯑꯦꯛꯁꯄ꯭ꯂꯣꯔ ꯇꯧꯔꯛꯄꯅꯦꯕ꯫ 19th century, late 19th ꯁꯦꯟꯆꯨꯔꯤꯗ ꯑꯐ꯭ꯔꯤꯀꯥꯁꯦ ꯌꯨꯔꯣꯄꯤꯌꯟ ꯃꯌꯥꯝꯅ ꯆꯪꯕ ꯍꯧꯔꯅꯦꯕ꯫ ꯀꯔꯤ ꯇꯧꯕꯒꯤ ꯆꯪꯗꯣꯏꯅꯣ? ꯃꯉꯣꯟꯗ ꯔꯤꯁꯣꯔꯁ ꯌꯥꯝ ꯂꯩ, ꯃꯤꯅꯔꯦꯜꯁ ꯌꯥꯝ ꯂꯩ ꯍꯥꯏꯅ ꯈꯪꯉꯛꯑꯅꯦꯕ꯫ ꯀꯔꯤꯒꯤꯅꯣ ꯍꯥꯏꯗꯤ ꯃꯈꯥꯗ ꯑꯩ ꯍꯥꯏꯔꯛꯀꯦ, ꯁ꯭ꯇꯦꯟꯂꯤꯒꯤ ꯑꯦꯛꯖꯥꯝꯄꯜ ꯇꯧꯔꯒ ꯑꯩ ꯀꯣꯟꯅ ꯍꯥꯏꯔꯛꯀꯦꯕꯀꯣ꯫ ꯑꯗꯣ 19th ꯁꯦꯟꯆꯨꯔꯤꯗ ꯌꯨꯔꯣꯄꯤꯌꯟꯁ ꯃꯌꯥꯝꯁꯦ ꯑꯦꯇ꯭ꯔꯦꯛ ꯇꯧꯔꯅꯤ ꯇꯨꯋꯔꯗꯁ ꯑꯐ꯭ꯔꯤꯀꯥ꯫ ꯑꯗꯣ 1870ꯗ ꯕ꯭ꯔꯤꯇꯦꯟꯁꯤꯅ ꯑꯐ꯭ꯔꯤꯀꯥꯁꯦ ꯀꯣꯂꯣꯅꯥꯏꯖ ꯇꯧꯅꯤꯕ꯫ ꯍꯥꯟꯅ ꯀꯩꯁꯨ ꯂꯩꯖꯔꯝꯗꯕ ꯄꯣꯠꯁꯦ, ꯑꯐ꯭ꯔꯤꯀꯥꯗ ꯌꯥꯝ ꯅꯨꯡꯉꯥꯏꯅ ꯂꯩꯖꯔꯝꯕ, ꯐ꯭ꯔꯤ ꯑꯣꯏꯔꯝꯕ ꯄꯣꯠꯁꯦ 1870ꯗ ꯕ꯭ꯔꯤꯇꯦꯟꯅ ꯂꯧꯁꯤꯟꯈ꯭ꯔꯅꯦꯕ ꯑꯐ꯭ꯔꯤꯀꯥꯒꯤ ꯄꯥꯔꯠꯁ ꯈꯔ꯫ ꯄꯨꯔꯥ ꯄꯨꯔꯤ ꯑꯐ꯭ꯔꯤꯀꯥ ꯅꯠꯇꯦꯀꯣ꯫ ꯑꯗꯨꯒ 19ꯒꯤ ꯁꯦꯟꯆꯨꯔꯤꯒꯤ ꯃꯇꯝꯗꯗꯤ, ꯕꯥꯏ 19th century, ꯑꯁꯤ 1900ꯇ, ꯕꯥꯏ 1900ꯇꯗꯤ ꯑꯐ꯭ꯔꯤꯀꯥꯁꯦ ꯇꯣꯇꯜꯂꯤ ꯁꯚꯦꯟ ꯀꯟꯇ꯭ꯔꯤꯁꯅ, ꯁꯚꯦꯟ ꯌꯨꯔꯣꯄꯤꯌꯟ ꯄꯥꯋꯔꯁꯅ ꯀꯣꯂꯣꯅꯥꯏꯖ ꯇꯧꯅꯤ꯫ ꯀꯔꯝ ꯀꯔꯝꯕ ꯀꯟꯇ꯭ꯔꯤꯅꯣ? ꯕ꯭ꯔꯤꯇꯦꯟꯅꯦ, ꯐ꯭ꯔꯥꯟꯁꯅꯦ, ꯖꯔꯃꯅꯤꯅꯦ, ꯕꯦꯜꯖꯤꯌꯝꯅꯦ, ꯁ꯭ꯄꯦꯟꯅꯦ, ꯄꯣꯔꯇꯨꯒꯜꯅꯦ, ꯑꯗꯨꯒ ꯏꯇꯥꯂꯤꯅꯦ꯫ ꯑꯁꯤꯒꯤ ꯂꯝ ꯇꯔꯦꯠꯁꯤꯅ ꯑꯐ꯭ꯔꯤꯀꯥꯁꯦ ꯀꯣꯂꯣꯅꯥꯏꯖ ꯇꯧꯕ ꯍꯧꯔꯅꯦꯕ꯫ ꯃꯈꯣꯏ ꯃꯁꯦꯟꯁꯨ ꯈꯠꯅꯔꯛꯀꯅꯤ, ꯃꯈꯣꯏ ꯃꯁꯦꯟ ꯈꯠꯅꯔꯛꯄꯗꯒꯤꯁꯨ ꯂꯥꯟꯁꯨ ꯌꯥꯝ ꯊꯣꯛꯀꯅꯤ꯫ ꯑꯗꯨꯅ 1885ꯇ ꯃꯈꯣꯏ ꯃꯁꯦꯟꯒꯤ ꯄ꯭ꯔꯣꯕ꯭ꯂꯦꯝ ꯃꯌꯥꯝꯁꯦ, ꯗꯤꯁꯄ꯭ꯌꯨꯠꯁ ꯃꯌꯥꯝꯁꯦ ꯁꯣꯜꯚ ꯇꯧꯅꯕ 1885ꯇ ꯕꯔꯂꯤꯟꯗ ꯌꯨꯔꯣꯄꯤꯌꯟ ꯀꯟꯇ꯭ꯔꯤꯁ ꯃꯌꯥꯝꯁꯦ ꯎꯅꯩꯌꯦꯕ, ꯑꯣꯇꯣꯃꯟ ꯕꯤꯁꯃꯥꯔꯛ, ꯑꯩꯈꯣꯏꯅ ꯌꯨꯅꯤꯐꯤꯀꯦꯁꯟ ꯑꯣꯐ ꯖꯔꯃꯅꯤ ꯄꯥꯕ ꯀꯥꯟ ꯊꯦꯡꯅꯈꯤꯕ ꯑꯣꯇꯣ ꯚꯣꯟ ꯕꯤꯁꯃꯥꯔꯛꯇꯣ, ꯃꯥꯒꯤ ꯂꯤꯗꯔꯁꯤꯞꯇ꯫ ꯑꯗꯨꯅ ꯕꯔꯂꯤꯟꯗ ꯎꯅꯗꯣꯏꯅꯦꯕ, ꯈꯪꯕ꯭ꯔꯥ? ꯑꯗꯨꯒꯤ ꯕꯔꯂꯤꯟꯗ ꯎꯅꯕ ꯀꯥꯟꯁꯤꯗ ꯑꯐ꯭ꯔꯤꯀꯟꯗ ꯂꯩꯔꯤꯕ ꯑꯁꯤꯒꯤ ꯄꯥꯋꯔ ꯇꯔꯨꯛ ꯇꯔꯦꯠꯁꯤꯅ ꯄꯨꯜꯂꯒ ꯃꯈꯣꯏ ꯑꯥꯗ ꯗꯤꯁꯀꯁ ꯇꯧꯅꯦꯕ꯫ ꯑꯗꯨꯒ ꯃꯈꯣꯏ ꯃꯁꯦꯟꯁꯦ, ꯃꯈꯣꯏ ꯃꯁꯦꯟꯒꯤ ꯑꯦꯔꯤꯌꯥꯁꯦ, ꯃꯈꯣꯏ ꯃꯁꯦꯟ ꯐꯝꯃꯒ, ꯇꯦꯕꯜꯗ ꯐꯝꯃꯒ ꯃꯈꯣꯏ ꯃꯁꯦꯟ ꯑꯐ꯭ꯔꯤꯀꯥꯗꯨ ꯌꯦꯟꯊꯣꯛꯅꯈ꯭ꯔꯅꯦꯕ꯫ ꯅꯈꯣꯏꯅ ꯑꯐ꯭ꯔꯤꯀꯥꯒꯤ ꯃꯦꯞ ꯎꯕ ꯀꯥꯟꯗ ꯌꯦꯡꯉꯨꯅꯦ, ꯏꯟꯗꯤꯌꯥꯒꯤ ꯃꯦꯞ ꯎꯕ ꯀꯥꯟꯗꯗꯤ ꯈꯣꯏꯗ꯭ꯔꯤꯡ ꯈꯣꯏꯗ꯭ꯔꯥꯡꯒ ꯌꯥꯎꯕꯅꯦꯕ꯫ ꯑꯐ꯭ꯔꯤꯀꯥꯒꯤ ꯃꯦꯞꯇꯤ ꯃꯐꯝ ꯈꯔꯗ straight line, straight line, straight ꯂꯥꯏꯟꯅ ꯀꯛꯀꯅꯦꯕ꯫ ꯀꯔꯤꯒꯤꯅꯣ ꯁ꯭ꯇ꯭ꯔꯦꯠ ꯂꯥꯏꯟ ꯀꯛꯏꯁꯦ? ꯃꯈꯣꯏ ꯃꯁꯦꯟ ꯌꯥꯅꯅꯕ, ꯗꯤꯁꯇ꯭ꯔꯤꯕ꯭ꯌꯨꯁꯟ ꯑꯣꯐ ꯑꯦꯔꯤꯌꯥꯁꯦ ꯃꯈꯣꯏꯅ ꯌꯥꯅꯅꯕ ꯃꯣꯏ ꯃꯁꯦꯟ ꯀꯛꯅꯩꯅꯦꯕ꯫ ꯑꯁꯤꯒꯤ ꯄꯥꯔꯇꯤꯁꯟꯁꯦ ꯀꯔꯤ ꯀꯧꯒꯦ ꯍꯥꯏꯕꯗ ꯄꯦꯄꯔ ꯄꯥꯔꯇꯤꯁꯟ ꯀꯧꯏ꯫ ꯑꯗꯨꯒ ꯈꯔꯗꯅ ꯁ꯭ꯀ꯭ꯔꯦꯝꯕꯜ ꯑꯣꯐ ꯑꯐ꯭ꯔꯤꯀꯥꯁꯨ ꯍꯥꯏꯅ ꯈꯪꯅꯩ, ꯔꯦꯞ ꯑꯣꯐ ꯑꯐ꯭ꯔꯤꯀꯥ ꯍꯥꯏꯅꯁꯨ ꯈꯪꯅꯩ, ꯄꯥꯔꯇꯤꯁꯟ ꯑꯣꯐ ꯑꯐ꯭ꯔꯤꯀꯥ ꯍꯥꯏꯅꯁꯨ ꯈꯪꯅꯩ꯫ 1885ꯇ ꯇꯧꯈꯤꯗꯣꯏꯅꯤꯀꯣ꯫ ꯂꯥꯏꯔꯤꯛ ꯈꯔꯗꯗꯤ 1884-85ꯁꯨ ꯏꯕꯅꯤ, ꯕꯔꯂꯤꯟ ꯀꯟꯐꯔꯦꯟꯁꯀ ꯍꯥꯏꯁꯦ꯫ ꯑꯗꯨꯅ ꯁꯤ ꯕꯔꯂꯤꯟ ꯀꯟꯐꯔꯦꯟꯁꯁꯦ ꯀꯣꯡꯒꯣ ꯀꯟꯐꯔꯦꯟꯁꯁꯨ ꯍꯥꯏꯅ ꯈꯪꯅꯩꯕꯀꯣ꯫ ꯑꯗꯨꯅ ꯑꯁꯤꯗ ꯃꯈꯣꯏꯁꯦ ꯌꯦꯟꯊꯣꯛꯈ꯭ꯔꯅꯦꯕ ꯑꯐ꯭ꯔꯤꯀꯥ꯫ ꯑꯐ꯭ꯔꯤꯀꯥ ꯍꯥꯟꯅ ꯌꯥꯝꯅ ꯐ꯭ꯔꯤ ꯑꯣꯏꯔꯝꯕ ꯂꯩꯔꯝꯕ ꯀꯟꯇ꯭ꯔꯤꯁꯁꯦ ꯀꯣꯟꯅ ꯄꯥꯔꯛꯀꯗꯣꯏꯅꯤ꯫ ꯑꯐ꯭ꯔꯤꯀꯥꯗꯗꯤ ꯃꯤꯁꯦ ꯊꯕꯛ ꯇꯧꯗ꯭ꯔꯁꯨ ꯃꯁꯥꯅ ꯍꯤꯡꯕ ꯉꯝꯃꯝꯕ ꯂꯝꯅꯦꯕ꯫ ꯌꯨꯔꯣꯄꯤꯌꯟꯁ ꯃꯌꯥꯝꯅ ꯑꯐ꯭ꯔꯤꯀꯟ ꯄꯤꯄꯜꯁ ꯃꯌꯥꯝꯁꯦ ꯁꯤꯖꯤꯟꯅꯕ ꯉꯝꯃꯝꯗꯦꯕ, ꯃꯈꯣꯏ ꯄꯩꯁꯥ ꯄꯥꯝꯗꯦꯕ ꯃꯇꯝ ꯑꯃꯗ꯫ ꯑꯗꯨ ꯂꯥꯏꯕꯛ ꯊꯤꯕꯗꯒꯤ, ꯏꯟꯁꯤꯗꯦꯟꯁ ꯑꯇꯩ ꯑꯇꯩ ꯂꯩꯕꯗꯒꯤ ꯃꯈꯣꯏ ꯀꯣꯟꯅ ꯗꯤꯄꯦꯟ ꯑꯣꯏꯔꯛꯀꯗꯣꯏꯅꯤ꯫ ꯌꯨꯔꯣꯄꯤꯌꯟꯁ ꯃꯌꯥꯝꯒꯤ ꯄꯣꯂꯤꯁꯤ ꯃꯌꯥꯝꯒꯤ ꯃꯈꯥꯗ ꯃꯈꯣꯏꯒꯤ ꯂꯥꯏꯚꯂꯤꯍꯨꯗ ꯃꯥꯡꯉꯛꯀꯗꯣꯏꯅꯤ, ꯃꯈꯣꯏꯒꯤ ꯏꯟꯗꯤꯄꯦꯟꯗꯦꯟꯁ ꯃꯥꯡꯉꯛꯀꯗꯣꯏꯅꯤ, ꯃꯌꯥꯝꯁꯦ ꯃꯣꯏꯁꯦ ꯁ꯭ꯂꯦꯕꯔꯤ ꯑꯣꯏꯅꯁꯨ ꯁꯤꯖꯤꯟꯅꯔꯛꯈꯤꯗꯣꯏꯅꯤ, ꯅꯠꯇ꯭ꯔꯥ? ꯑꯁꯤꯒꯤ ꯃꯌꯥꯝꯁꯦ ꯀꯔꯤ ꯇꯧꯕꯒꯤꯅꯣ ꯊꯣꯛꯂꯛꯏꯁꯦ? Due to colonization, due to imperialism, policy of imperialism ꯃꯌꯥꯝꯁꯤꯅ ꯃꯔꯝ ꯑꯣꯏꯔꯒ ꯊꯣꯛꯂꯛꯏꯅꯦ꯫ ꯒ꯭ꯌꯥꯟ ꯇꯥꯕ꯭ꯔꯥ? ꯑꯁꯤꯗ ꯉꯁꯥꯏ ꯑꯩꯅ ꯍꯥꯏꯕꯗꯣ, ꯌꯨꯔꯣꯄꯤꯌꯟꯁ ꯃꯌꯥꯝ 19th ꯁꯦꯟꯆꯨꯔꯤꯗ ꯀꯩ ꯇꯧꯔꯦ? ꯑꯦꯇ꯭ꯔꯦꯛ ꯇꯧꯔꯦꯕ ꯑꯐ꯭ꯔꯤꯀꯥꯗ꯫ ꯀꯃꯥꯏꯅ ꯇꯧꯔ ꯈꯪꯗꯣꯏꯅꯣ ꯌꯨꯔꯣꯄꯤꯌꯟꯁ ꯃꯌꯥꯝꯁꯤꯅ ꯑꯐ꯭ꯔꯤꯀꯥꯗ ꯔꯤꯁꯣꯔꯁ ꯂꯩ ꯍꯥꯏꯕꯁꯦ? ꯑꯁꯤꯒꯤ ꯑꯦꯛꯖꯥꯝꯄꯜ ꯑꯃ ꯅꯈꯣꯏ ꯂꯥꯏꯔꯤꯛꯇꯁꯨ ꯌꯥꯎꯕꯅꯤ, ꯁ꯭ꯇꯦꯟꯂꯤꯒꯤꯀꯣ꯫ ꯁꯔ ꯍꯦꯟꯔꯤ ꯃꯣꯔꯇꯟ ꯁ꯭ꯇꯦꯟꯂꯤꯁꯦ ꯃꯥꯅ ꯁꯦꯟꯇ꯭ꯔꯦꯜ ꯑꯐ꯭ꯔꯤꯀꯥꯗ ꯆꯠꯂꯦ꯫ ꯀꯔꯤ ꯇꯧꯕꯒꯤꯅꯣ? ꯃꯥꯗꯤ ꯖꯔꯅꯦꯂꯤꯁꯅꯤ ꯃꯁꯥꯗꯤ꯫ ꯖꯔꯅꯦꯂꯤꯁ ꯃꯁꯥꯁꯦ, ꯃꯥꯁꯦ ꯀꯔꯝꯕ ꯀꯝꯄꯅꯤꯒꯤꯅꯣ? ꯅ꯭ꯌꯨ ꯌꯣꯔꯛ ꯍꯦꯔꯜꯁ ꯍꯥꯏꯕꯁꯦ ꯑꯁꯤꯒꯤꯅꯦꯕ꯫ ꯃꯉꯣꯟꯗ ꯁꯤꯟꯅꯩ ꯍꯥꯏꯕꯀꯣ, ꯂꯤꯚꯤꯡꯁ꯭ꯇꯣꯟ ꯍꯥꯏꯕ ꯃꯤꯁꯅꯔꯤ ꯑꯃ ꯑꯐ꯭ꯔꯤꯀꯥꯗ ꯃꯥꯡꯈꯤꯕꯗꯣ, ꯃꯤꯁꯅꯔꯤ ꯑꯗꯨ ꯊꯤꯔꯨꯖꯣ, ꯇꯨ ꯐꯥꯏꯟ ꯂꯤꯚꯤꯡꯁ꯭ꯇꯣꯟ ꯊꯤꯔꯨꯖꯣ ꯍꯥꯏꯅ, an explorer who had been in Africa for several years, ꯃꯥ ꯑꯐ꯭ꯔꯤꯀꯥꯗ ꯂꯩꯕꯅꯤ, ꯃꯥ ꯊꯤꯔꯨꯖꯣ ꯍꯥꯏꯅ ꯊꯥꯗꯣꯔꯛꯄꯅꯦꯕ꯫ ꯑꯁꯤꯗ ꯁ꯭ꯇꯦꯟꯂꯤꯅ ꯀꯃꯥꯏꯅ ꯇꯧꯒꯦ ꯍꯥꯏꯕꯗ, ꯃꯥ ꯑꯦꯁ ꯑꯦ ꯑꯦꯛꯁꯄ꯭ꯂꯣꯔꯔ, ꯃꯥ ꯑꯦꯁ ꯑꯦ ꯃꯤꯁꯟ ꯑꯣꯏꯅ ꯆꯠꯂꯤꯕꯅ, ꯃꯥ ꯃꯥꯒꯤ ꯂꯣꯀꯦꯜ ꯍꯟꯇꯔꯁ ꯃꯌꯥꯝ ꯄꯨꯏ, ꯈꯨꯠꯂꯥꯏ ꯄꯨꯒꯤ, ꯂꯦꯕꯔꯁ ꯃꯌꯥꯝ ꯄꯨꯏ, ꯃꯥ ꯄꯨꯂꯣꯏ ꯄꯨꯏ꯫ ꯑꯗꯨꯒ ꯃꯥꯅ ꯀꯃꯥꯏꯅ ꯇꯧꯒꯦ ꯍꯥꯏꯕꯗ, ꯂꯣꯀꯦꯜ ꯇ꯭ꯔꯥꯏꯕꯁ ꯃꯌꯥꯝꯒꯁꯨ ꯂꯥꯟ ꯇꯧꯅꯩ, ꯃꯆꯥ ꯃꯆꯥ ꯀꯣ, ꯐꯥꯏꯠ ꯇꯧꯏ꯫ ꯑꯗꯨꯒ ꯃꯥꯒꯤ ꯃꯦꯟ ꯇꯥꯔꯒꯦꯠꯇꯤ ꯀꯔꯤꯅꯣ ꯈꯪꯕ꯭ꯔꯥ? ꯃꯥꯅ ꯆꯠꯂꯨꯏꯁꯦ, ꯃꯥ ꯑꯥꯗ ꯁꯔꯚꯦ ꯇꯧꯕ ꯆꯠꯂꯦꯕ꯫ ꯃꯥ ꯑꯥꯗ ꯆꯠꯂꯤꯁꯦ ꯐ꯭ꯔꯤꯂꯤ ꯂꯤꯚꯤꯡꯁ꯭ꯇꯣꯟ ꯈꯛꯇ ꯊꯤꯕ ꯅꯠꯇꯦꯕ ꯃꯥ ꯆꯠꯂꯤꯁꯦ꯫ ꯃꯥꯅ ꯑꯥꯗ ꯆꯠꯂꯤꯁꯦ ꯑꯐ꯭ꯔꯤꯀꯥꯁꯦ ꯁꯔꯚꯦ ꯇꯧꯕ ꯆꯠꯂꯤꯅꯦꯕ, ꯃꯦꯞ ꯇꯧꯕ ꯆꯠꯂꯤꯅꯦꯕ꯫ ꯗꯤꯐ꯭ꯔꯦꯟ ꯔꯤꯖꯟꯗ ꯀꯔꯤ ꯀꯔꯤ ꯐꯪꯉꯤ, ꯀꯃꯥꯏ ꯀꯔꯤ ꯀꯔꯤ ꯄꯣꯠ ꯆꯩ ꯂꯩꯒ ꯍꯥꯏꯕꯁꯦ ꯃꯥ ꯑꯗꯨ ꯁꯔꯚꯦ ꯇꯧꯕ ꯆꯠꯂꯤꯅꯦ꯫ ꯑꯁꯤꯒꯤ ꯁꯔꯚꯦꯁꯤꯅ ꯉꯁꯥꯏꯒꯤ ꯌꯨꯔꯣꯄꯤꯌꯟꯁ ꯃꯌꯥꯝꯁꯦ ꯈꯪꯉꯛꯀꯗꯣꯏꯅꯦꯕ꯫ ꯒ꯭ꯌꯥꯟ ꯇꯥꯅꯤꯀꯣ? ꯑꯗꯣ ꯑꯁꯤꯗ ꯌꯥꯎꯔꯤꯁꯦ ꯌꯦꯡꯉꯣ꯫ This exploration helped the conquest, ꯑꯁꯤꯗ, this exploration helped the conquest of Africa. Geographically, exploration were not driven by innocent search of scientific information. They were directly linked to the imperial project. ꯃꯥꯅ ꯍꯩ ꯅꯠꯇ꯭ꯔ ꯍꯩꯇꯦ ꯍꯥꯏꯕ ꯅꯠꯇꯦ, ꯃꯥꯒꯤ ꯄꯣꯂꯤꯁꯤ ꯑꯃ ꯂꯩꯔꯤꯕ ꯏꯝꯄꯦꯔꯤꯌꯦꯜ ꯄ꯭ꯔꯣꯖꯦꯛꯀꯤ ꯑꯁꯤꯗ ꯆꯠꯈꯤꯗꯣꯏꯅꯦꯕ꯫ ꯑꯗꯨꯗꯒꯤ ꯈꯪꯉꯛꯀꯗꯣꯏꯅꯦꯕ ꯃꯐꯝꯗ ꯃꯤꯁꯦ ꯁꯔꯚꯦ ꯇꯧꯕ ꯂꯥꯛꯀꯗꯣꯏꯅꯦ ꯃꯐꯝ꯫ ꯂꯥꯏꯔꯤꯛ ꯍꯩꯕꯅꯤꯅ ꯑꯗꯨꯝ ꯇꯧꯗꯣꯏꯅꯦꯕꯀꯣ꯫ ꯀꯔꯤ ꯇꯧꯕꯒꯤꯅꯣ? ꯃꯥ ꯁꯣꯝꯗ ꯔꯤꯁꯣꯔꯁ ꯊꯤꯕ ꯂꯥꯛꯏꯅꯦꯕ꯫ This is the darker side. ꯑꯃꯔꯣꯝꯗ ꯀꯥꯟꯅꯔꯒ ꯑꯃꯔꯣꯝꯗꯗꯤ ꯃꯥꯡꯒꯅꯤ ꯍꯥꯏꯕꯀꯣ, ꯑꯁꯤꯅꯤ꯫ ꯑꯗꯨꯒ ꯂꯣꯏꯔꯝꯗꯥꯏꯗ ꯈꯤꯇꯪ ꯍꯥꯏꯔꯝꯒꯦ꯫ ꯃꯇꯝꯗꯨꯗ ꯌꯨꯔꯣꯄꯤꯌꯟ ꯄꯥꯋꯔꯁꯇ ꯑꯩꯈꯣꯏꯒꯤ ꯉꯁꯥꯏ ꯑꯩꯅ ꯇꯔꯨꯛ ꯇꯔꯦꯠꯇꯤ ꯍꯥꯏꯈ꯭ꯔꯦ ꯃꯃꯤꯡ, ꯕ꯭ꯔꯤꯇꯦꯟ, ꯐ꯭ꯔꯥꯟꯁ, ꯕꯦꯜꯖꯤꯌꯝ, ꯁ꯭ꯄꯦꯟ ꯀꯥꯏꯅ, ꯏꯇꯥꯂꯤ ꯀꯥꯏꯅ ꯄꯟꯈ꯭ꯔꯕꯅꯤ꯫ ꯑꯁꯤꯗ ꯕ꯭ꯔꯤꯇꯦꯟꯒ ꯐ꯭ꯔꯥꯟꯁꯀ ꯃꯇꯝꯗꯨꯗ ꯂꯦꯠ 19 ꯁꯦꯟꯆꯨꯔꯤꯗꯤ ꯃꯥꯒꯤ ꯑꯣꯚꯔꯁꯤꯁ ꯇꯦꯔꯤꯇꯣꯔꯤꯁꯇ ꯌꯥꯝ ꯆꯥꯎꯔꯅꯤ꯫ ꯂꯝ ꯌꯥꯝ ꯂꯧꯁꯤꯜꯂꯅꯤꯕ 19th ꯁꯦꯟꯆꯨꯔꯤꯗ꯫ ꯕꯦꯜꯖꯤꯌꯝꯒ ꯖꯔꯃꯟꯁꯨ, ꯃꯥꯁꯨ ꯀꯣꯂꯣꯅꯤꯌꯦꯜ ꯄꯥꯋꯔ ꯑꯣꯏꯔꯛꯀꯗꯣꯏꯅꯤ 19th ꯁꯦꯟꯆꯨꯔꯤꯗ, ꯂꯦꯠ 19th ꯁꯦꯟꯆꯨꯔꯤꯗ꯫ ꯑꯗꯨꯒ ꯈ꯭ꯋꯥꯏꯗꯒꯤ ꯂꯣꯏꯕꯗ USꯁꯦ ꯀꯣꯂꯣꯅꯤꯌꯦꯜ ꯄꯥꯋꯔ ꯑꯣꯏꯔꯛꯀꯗꯣꯏꯅꯦꯕ 1890sꯇ꯫ ꯀꯔꯝꯕ ꯀꯥꯟꯗ? ꯃꯥꯅ ꯁ꯭ꯄꯦꯟꯅ ꯂꯩꯖꯔꯝꯕ, ꯑꯥꯔꯂꯤꯌꯔ ꯍꯦꯜꯗ ꯕꯥꯏ ꯁ꯭ꯄꯦꯟ, ꯁ꯭ꯄꯦꯟꯒꯤ ꯀꯣꯂꯣꯅꯤꯁ ꯃꯌꯥꯝ ꯂꯩꯖꯔꯝꯕꯗꯣ USꯅ ꯂꯧꯁꯤꯟꯈꯤꯗꯣꯏꯅꯤ꯫ ꯑꯗꯨꯒ USꯁꯦ ꯄꯥꯋꯔꯐꯨꯜ ꯀꯟꯇ꯭ꯔꯤ ꯑꯃ, ꯃꯥꯁꯨ ꯀꯣꯂꯣꯅꯤꯌꯦꯜ ꯄꯥꯋꯔ ꯑꯃ ꯑꯣꯏꯔꯅꯦꯕ꯫ ꯑꯁꯤꯅꯦ ꯉꯁꯤ ꯄꯥꯗꯣꯏꯁꯤꯗꯤ꯫ ꯑꯁꯤ ꯈꯛꯇꯅꯤ ꯉꯁꯤ ꯅꯩꯅꯔꯤꯁꯦ꯫ ꯑꯩ ꯈꯤꯇꯪ ꯑꯃꯨꯛ ꯍꯥꯏꯔꯛꯀꯦ꯫ ꯉꯁꯤ ꯄꯥꯈꯤꯕꯗꯗꯤ ꯉꯁꯥꯏꯒꯤ ꯗꯥꯔꯀꯔ ꯁꯥꯏꯠ ꯀꯣ, ꯉꯁꯥꯏꯒꯤ 19th ꯁꯦꯟꯆꯨꯔꯤꯗ ꯇ꯭ꯔꯥꯟꯁꯐꯣꯔꯝ ꯇꯧꯔꯤꯕꯗꯤ ꯔꯦꯜꯋꯦ, ꯁ꯭ꯇꯤꯝ, ꯇꯦꯂꯤꯒ꯭ꯔꯥꯐꯅꯤ꯫ ꯇꯦꯂꯤꯒ꯭ꯔꯥꯐꯅ ꯃꯔꯝ ꯑꯣꯏꯔꯒ ꯇ꯭ꯔꯦꯗ ꯐ꯭ꯂꯣꯔꯤꯁ ꯇꯧꯔꯦ, ꯃꯥꯔꯀꯦꯠ ꯑꯦꯛꯁꯄꯦꯟ ꯇꯧꯔꯦ 19th ꯁꯦꯟꯆꯨꯔꯤꯗ꯫ 19th ꯁꯦꯟꯆꯨꯔꯤꯗ ꯇ꯭ꯔꯦꯗ ꯐ꯭ꯂꯣꯔꯤꯁ ꯇꯧꯔꯕꯅꯤ, ꯂꯦꯠ 19th ꯁꯦꯟꯆꯨꯔꯤꯗ ꯃꯥꯔꯀꯦꯠ ꯑꯦꯛꯁꯄꯦꯟ ꯇꯧꯔꯕꯅꯤ꯫ ꯑꯁꯤꯒꯤ ꯗꯥꯔꯀꯔ ꯁꯥꯏꯠꯇꯨꯗꯤ ꯉꯁꯥꯏꯒꯤ some people lost freedom and livelihood, ꯑꯗꯨꯒ ꯁꯝ ꯌꯨꯔꯣꯄꯤꯌꯟ ꯄꯥꯋꯔ ꯀꯣꯂꯣꯅꯥꯏꯖ ꯇꯧꯔꯦ ꯃꯐꯝ ꯀꯟꯇ꯭ꯔꯤ ꯈꯔꯗ꯫ ꯑꯗꯨꯒ ꯀꯣꯂꯣꯅꯤꯖꯝ ꯍꯥꯏꯕꯁꯦ ꯀꯔꯤꯅꯣ ꯈꯪꯉꯕꯅꯤ, ꯏꯝꯄꯦꯔꯤꯌꯦꯂꯤꯖꯝ ꯍꯥꯏꯕꯁꯦ ꯀꯔꯤꯅꯣ ꯈꯪꯉꯦ, ꯑꯗꯨꯒꯤ ꯃꯊꯪꯗ ꯀꯣꯂꯣꯅꯤ ꯍꯥꯏꯕꯁꯦ ꯀꯔꯤꯅꯣꯁꯨ ꯑꯗꯨꯁꯨ ꯄꯥꯔꯕꯅꯤꯀꯣ꯫ ꯑꯗꯨꯒ ꯃꯊꯪꯗ ꯍꯧꯖꯤꯛ ꯑꯐ꯭ꯔꯤꯀꯥ ꯑꯩꯈꯣꯏꯅ ꯅꯩꯅꯔꯕꯅꯤ꯫ ꯑꯐ꯭ꯔꯤꯀꯥꯁꯦ ꯀꯃꯥꯏꯅ ꯂꯩꯔꯝꯃꯤ? ꯑꯩꯅ ꯍꯥꯏꯗꯣ ꯑꯐ꯭ꯔꯤꯀꯥꯗꯗꯤ ꯌꯥꯝꯅ ꯔꯤꯁꯣꯔꯁ ꯌꯥꯝ ꯂꯩ, ꯃꯤ ꯍꯥꯟꯅ ꯈꯪꯉꯝꯗꯦ, ꯗꯥꯔꯀꯔ ꯀꯣꯟꯇꯤꯅꯦꯟꯁꯅꯤ ꯍꯥꯟꯅ ꯈꯪꯉꯝꯃꯤꯁꯦ꯫ ꯑꯗꯨꯒ 19th ꯁꯦꯟꯆꯨꯔꯤꯒꯤ ꯃꯇꯝꯗ ꯑꯐ꯭ꯔꯤꯀꯥꯒꯤ ꯔꯤꯁꯣꯔꯁꯀꯤ ꯃꯔꯝꯗ ꯈꯪꯉꯛꯇꯣꯏꯅꯤ꯫ ꯃꯔꯝ ꯈꯪꯉꯛꯀꯗꯣꯏꯗꯤ ꯑꯩꯅ ꯍꯥꯏꯗꯣ ꯁꯔꯚꯦ ꯇꯧꯕ ꯊꯥꯗꯣꯏꯅꯤ, ꯁ꯭ꯇꯦꯟꯂꯤꯒꯨꯝꯕ ꯃꯤꯁꯦ ꯁꯔꯚꯦ ꯇꯧꯕ ꯊꯥꯗꯣꯏꯅꯤ꯫ ꯃꯈꯣꯏꯅ ꯁꯔꯚꯦ ꯇꯧꯔ ꯇꯧꯔꯒ ꯇꯥꯛꯀꯗꯣꯏꯅꯤ ꯖꯤꯑꯣꯒ꯭ꯔꯥꯐꯤ ꯀꯔꯝꯕ ꯃꯐꯝꯗ ꯀꯔꯤ ꯀꯔꯤ ꯂꯩꯒꯦ ꯍꯥꯏꯕꯁꯦ꯫ ꯔꯤꯁꯣꯔꯁꯦꯁꯁꯦ ꯈꯪꯉꯀꯥꯟꯗ ꯃꯤ ꯃꯌꯥꯝꯅ ꯑꯗꯨꯗ ꯑꯦꯇ꯭ꯔꯦꯛ ꯇꯧꯔꯛꯀꯗꯣꯏꯅꯦꯕ꯫ ꯑꯗꯨꯅ 19th ꯁꯦꯟꯆꯨꯔꯤꯒꯤ ꯃꯇꯝꯗꯗꯤ Britain, France, Germany, Belgium, Spain, Portugal, Italy ꯑꯁꯤ ꯃꯌꯥꯝꯁꯦ ꯑꯣꯏꯔꯦ꯫ 1885ꯗ ꯄꯥꯔꯇꯤꯁꯟ, ꯄꯦꯄꯔ ꯄꯥꯔꯇꯤꯁꯟꯅꯤ꯫ What is paper partition ꯍꯥꯏꯗꯤ ꯌꯨꯔꯣꯄꯤꯌꯟ ꯄꯥꯋꯔꯅ ꯕꯔꯂꯤꯟꯗ, ꯕꯔꯂꯤꯟ ꯀꯟꯐꯔꯦꯟꯁꯇ ꯎꯅꯔꯒ ꯃꯈꯣꯏ ꯃꯁꯦꯟ ꯑꯐ꯭ꯔꯤꯀꯥꯒꯤ ꯕꯥꯎꯟꯗ꯭ꯔꯤꯁꯁꯦ ꯃꯈꯣꯏ ꯃꯁꯦꯟ ꯗꯤꯁꯇ꯭ꯔꯤꯕ꯭ꯌꯨꯠ ꯇꯧꯈꯤꯕꯁꯦ, that is called paper partition. Stanley ꯈꯪꯉꯅꯤ ꯈꯤꯇꯪ, ꯑꯩꯅ ꯈꯤꯇꯪ ꯍꯥꯏꯔꯦ꯫ ꯑꯗꯨꯒꯤ ꯃꯇꯨꯡꯗ USꯅ ꯀꯣꯂꯣꯅꯤꯌꯦꯜ ꯄꯥꯋꯔ ꯑꯣꯏꯔꯛꯏꯁꯦ ꯀꯔꯝ ꯀꯥꯟꯗꯅꯣ? ꯂꯦꯠ 1890sꯇ ꯀꯣ꯫ ꯑꯁꯤ ꯇꯧꯔꯒ ꯑꯩꯈꯣꯏ ꯂꯣꯏꯁꯤꯟꯗꯣꯏꯅꯤ ꯀꯣ꯫ ꯑꯗꯨꯅ ꯃꯊꯪꯗ ꯆꯦꯞꯇꯔ ꯑꯃ ꯂꯧꯊꯔꯛꯀꯅꯤ꯫ ꯃꯊꯪꯗ ꯂꯧꯊꯔꯛꯄ ꯆꯦꯞꯇꯔꯗꯨꯗ ꯐꯖꯅ ꯄꯥꯁꯤ꯫ ꯑꯗꯨꯅ thank you very much for watching.